Matamgi Manipuri Wari channel asibu tabiriba khwai pumnamakpu taramna upaga loinena ikoknona kurumjari ngasi muk taminarasi Napaldugi Marumda 8 suba tangka lingthoina Tomthin su thorom leba gari do fat khamduna mamai do leithurai kaidorage kari mu walorage lingthoi nokfet toraga kesunateda yum yoraga phone toro haiba hoi torake Tomthin chatki bodo lingthoi magi miyeng dugi wangmalan tri fawba yengduna lehowi Tomthin gi yumdani Tomthin gi mama mem chawina ibungo nangdi nonglaksida kadai da chatluribano Nachanupida chak chanaba kawruso na changhalubada nang leramde haine ima Suresh ki mapado masangamde na phone tokshilakdana ai hida kra leminarusena leminarubane hatu tawbududa ima da so hairamdraba ha kayam kana ngamdabano ne ima kashyam kana ngamdaba nateda leho khara tawbane o hojipu khara phawrabro khara phawre ima phare karino nangna nasaga chanadaba phi mayam ama setliduna ha ima kaino ne Suresh ki pabungi ne aigido nong chot khraba ngasa hidak lebu chatpada haima ahal gido selaktrabasu Suresh kido selakpa yadro nangbo ima magi su chotlaba mana hongdokhraba adugine fare adudi na chanupiga sakto chathokminaruro madi chadribane nang lakpa ngairibane imadi khara ware potharurage ko asi haramlaga mem chawbi imunglomda changkhre Purnima nokki tauna tamo nang oidaba nganglidubu kaigino imada aidi kaida oidaba ngangliba ho yare lotraso ai khangi nang ngasai wari saramlaga chatkibada ai hawbadagi loiba phawba khangja hawbado yam khangbireda angang nang chai lakani ko ado inama hoida chatlurira tamo asingmuda hairo haiba Tomthin noklaga chatluriba aduga haijinbiga tawradana haijandrade imana hanglakpaduda ima namaudo nadana hida khara leraga mayumda thillubani kainaga haigadro haigadabane adu haibabu kari kaigeba adu oradi imado adum wanthakiba taba asi haraga phone lokthokduna lingthoida call tawi lingthoina yum yoroba yore Purnima sumana kongdo phone mayada napsinduna tari lingthoina nang hoji kadai da leirino mapanda pamliye adusu pukphattabi mige thamoi huranbi amaga wari saraga nakandagi Purnima na nason pik na hairai tamo ai wari sagiba se phone do aingodam ta piyoba lingthoina kanano nanakta leriba nupido nangbo hojite yumda leire haidaine ai nataba atopa amamu unaba chatli oramni ne chathoda nachinare kengada wado ngangkanuda adudi kanano akhoi Purnima ne nanga wari sage hairiba pahelo adudi Tomthin na phone to Purnima da piraga noi thokpata horoko ai phi hongbo chatle ado prap changlo koi chan thombe chak chathoknaba Purnima na inama akhoi tamose laknaba ngamlibro nangbo ha noi tamodi yamna faida laknabagi maram leiteda adubudi hanagido oidrabane hojipudi yam pharabane haiba hanadi kaidaromge haise hanadine ngangna saknabaga yaramba nate mauksanabada hojikti amatta uba phangdreda adugumbado tanjaduda Tomthinna isan tombi la one nangbo thengkrene chakse chathoknobo tawrasi adudi inama ai thamlage
ꯇꯥꯃꯣꯅ ꯆꯥꯛ ꯆꯥꯁꯦꯅ ꯀꯧꯔꯛꯑꯦꯕ ꯊꯝꯃꯣ ꯊꯝꯃꯣ ꯃꯇꯝ ꯃꯥꯅ ꯁꯨꯝ ꯂꯦꯞꯄ ꯂꯩꯇꯅ ꯆꯠꯄꯅ ꯇꯣꯝꯇꯤꯜ ꯈꯣꯏꯒꯤ 12 ꯑꯦꯛꯖꯥꯝ ꯄꯤꯗꯨꯅ ꯔꯤꯖꯜꯁꯨ ꯍꯥꯏꯗꯣꯛꯂꯤ ꯃꯦꯝ ꯆꯧꯕꯤꯅ ꯏꯕꯨꯡꯉꯣ ꯃꯈꯥꯁꯤꯗꯤ ꯅꯪ ꯀꯗꯥꯏꯗ ꯇꯝꯒꯦ ꯈꯜꯂꯤꯕ ꯏꯃꯥ ꯅꯆꯥ ꯑꯗꯨꯝ ꯖꯦꯅꯦꯔꯦꯜ ꯂꯥꯏꯟꯗ ꯇꯝꯒꯦꯗ ꯍꯣꯏ ꯍꯣꯏ ꯏꯆꯥꯅ ꯐꯒꯅꯤ ꯍꯥꯏꯕ ꯀꯣꯂꯦꯖꯇꯣ ꯑꯗꯨꯗ ꯑꯗꯨꯝ ꯇꯝꯃꯨ ꯏꯃꯥ ꯑꯩꯗꯤ ꯗꯦꯝꯗ ꯑꯣꯏꯅ ꯇꯝꯂꯒꯦ ꯁꯣꯝꯗꯅ ꯂꯤꯡꯊꯣꯏ ꯍꯣꯏꯒꯤ ꯌꯨꯝꯗ ꯍꯦꯃꯟꯇꯅ ꯃꯃꯥ ꯅꯪꯕꯨ ꯀꯗꯥꯏꯗ ꯂꯩꯒꯦ ꯇꯥꯔꯤꯕ꯭ꯔꯣ ꯁꯣꯝꯗ ꯑꯃꯨꯛꯇ ꯂꯥꯎꯅꯦ ꯁꯈꯤꯅ ꯇꯥꯔꯦ ꯇꯥꯔꯦ ꯀꯔꯤ ꯍꯥꯏꯒꯦ ꯅꯆꯥꯅꯨꯄꯤꯈꯩꯗꯤ ꯂꯩꯕ ꯎꯗꯦ ꯀꯗꯥꯏꯗ ꯆꯠꯈ꯭ꯔꯕ ꯃꯣꯏ ꯄꯥꯕꯨꯡ ꯂꯤꯡꯊꯣꯏꯗꯤ ꯃꯃꯥꯟꯅꯕꯤ ꯈꯣꯏꯗ ꯆꯠꯀꯅꯤꯅ ꯆꯠꯈꯤꯕꯅꯦ ꯑꯗꯨꯒ ꯅꯆꯥꯅꯨꯄꯤ ꯑꯇꯣꯝꯕꯤꯗꯨꯗꯤ ꯑꯗꯨꯝ ꯂꯩꯕꯅꯦ ꯑꯣ ꯊꯕꯛꯅꯦꯅ ꯇꯧꯔꯤꯁꯤꯅ ꯏꯆꯥ ꯐꯥꯎꯕ ꯃꯤꯀꯨꯞ ꯑꯃꯠꯇ ꯌꯦꯡꯁꯤꯟꯕꯒꯤ ꯃꯇꯝ ꯍꯦꯛ ꯐꯪꯗꯦ ꯇꯧꯔꯤꯁꯦ ꯑꯗꯨꯕꯨꯗꯤ ꯃꯣꯏ ꯄꯥꯕꯨꯡ ꯏꯆꯥꯈꯩꯁꯦ ꯀꯩꯁꯨ ꯂꯝꯀꯦꯠ ꯑꯃ ꯍꯥꯏꯕꯤ ꯑꯣꯏꯗꯦꯗ ꯑꯗꯨꯅꯕꯨ ꯑꯩꯁꯨ ꯋꯥꯈꯜ ꯈꯔ ꯏꯪꯊꯔꯤꯕꯅꯤꯅꯦ ꯃꯃꯥ ꯑꯟꯖꯂꯤꯅ ꯄꯥꯕꯨꯡ ꯅꯪ ꯀꯔꯝ ꯀꯥꯟꯗ ꯆꯠꯇꯣꯏꯅꯣ ꯍꯪꯆꯤꯠ ꯑꯃꯨꯛ ꯆꯠꯇꯣꯏꯅꯤ ꯀꯔꯤꯒꯤꯅꯣ ꯏꯆꯥꯅ ꯑꯗꯨ ꯍꯪꯂꯤꯕꯣ ꯆꯠꯇ꯭ꯔꯤꯉꯩꯗ ꯄꯩꯁా ꯈꯔ ꯄꯤꯔꯝꯃꯣ ꯍꯥꯏꯒꯦ ꯇꯧꯕꯅꯦ ꯑꯩꯈꯣꯏ ꯃꯥꯁꯦ ꯌꯥꯝꯅ ꯂꯤꯛꯑꯦꯕ ꯑꯗꯨꯅ ꯄꯥꯕꯨꯡ ꯑꯣꯏꯅ ꯄꯤꯔꯝꯃꯣꯕ ꯁꯈꯤꯅ ꯀꯌꯥꯗꯅꯣ ꯌꯦꯡꯉꯨꯅꯦ ꯃꯃꯥ ꯑꯩꯕꯨ ꯂꯤꯛꯑꯦ ꯀꯥꯏꯅ ꯍꯦꯃꯟꯇ ꯅꯣꯛꯇꯨꯅ ꯄꯤꯊꯣꯛꯂꯒ ꯂꯣꯏꯔꯦꯗꯅ ꯏꯆꯥꯁꯤꯗꯤ ꯁꯈꯤꯅ ꯑꯗꯣ ꯃꯣꯏ ꯄꯥꯕꯨꯡ ꯂꯤꯡꯊꯣꯏꯁꯦ ꯃꯈꯥꯗꯤ ꯀꯗꯥꯏꯗ ꯇꯝꯍꯟꯁꯦ ꯍꯥꯏꯕꯅꯣ ꯑꯁꯣꯝ ꯃꯄꯥꯟꯂꯣꯝꯗ ꯑꯣꯏꯅ ꯇꯝꯍꯟꯈ꯭ꯔꯁꯤꯔꯥ ꯃꯅꯤꯄꯨꯔꯒꯤ ꯏꯔꯥꯡ ꯃꯇꯥ ꯑꯁꯤꯗꯗꯤ ꯑꯃꯠꯇ ꯑꯣꯏꯔꯔꯣꯏ ꯂꯥꯏꯔꯤꯛꯀ ꯑꯗꯨꯕꯨꯗꯤ ꯅꯆꯥꯅꯨꯄꯤꯗꯁꯨ ꯍꯪꯈꯤꯁꯤ ꯍꯣꯏ ꯍꯣꯏ ꯇꯟꯖꯥꯗꯨꯗ ꯂꯤꯡꯊꯣꯏꯁꯨ ꯆꯪꯂꯛꯑꯝꯃꯤ ꯍꯦꯃꯟꯇꯅ ꯕꯦꯃꯥ ꯅꯪ ꯑꯃꯨꯛꯇ ꯉꯥꯏꯈꯣꯅꯦ ꯅꯪꯕꯨ ꯀꯗꯥꯏꯗ ꯆꯠꯂꯨꯔꯤꯕꯅꯣ ꯄꯥꯕꯨꯡ ꯏꯃꯥꯟꯅꯕꯤ ꯈꯔ ꯎꯅꯔꯨꯕꯅꯦ ꯑꯣ ꯐꯩ ꯐꯩ ꯏꯆꯥꯕꯨ ꯃꯈꯥꯁꯤ ꯀꯗꯥꯏꯗ ꯇꯝꯒꯦ ꯈꯜꯂꯤꯕꯅꯣ ꯄꯥꯕꯨꯡ ꯅꯆꯥꯅ ꯂꯥꯏꯔꯤꯛꯁꯨ ꯀꯌꯥ ꯌꯧꯗ꯭ꯔꯕꯅꯤꯅ ꯑꯩꯅ ꯉꯝꯒꯗꯕꯗꯣ ꯑꯗꯨ ꯑꯣꯏꯅ ꯇꯝꯍꯟꯕꯤꯌꯨ ꯑꯍꯦꯟꯕꯗꯤ ꯍꯥꯏꯕꯤꯔꯛꯀꯅꯨ ꯐꯔꯦ ꯐꯔꯦ ꯑꯗꯨ ꯑꯣꯏꯔꯒꯅ ꯅꯪ ꯗꯦꯟꯇꯦꯜ ꯑꯣꯏꯅ ꯇꯝꯂꯣꯀꯣ ꯍꯣꯏ ꯕꯕꯥ ꯐꯔꯦ ꯐꯔꯦ ꯑꯩꯒꯤ ꯃꯔꯨꯞ ꯕꯦꯡꯒ꯭ꯂꯣꯔꯗ ꯂꯩꯕ ꯕꯤꯔꯦꯟꯗꯣ ꯃꯗꯨꯗ ꯐꯣꯟ ꯇꯧꯈ꯭ꯔꯒꯦ ꯉꯁꯤꯃꯛ ꯅꯨꯃꯤꯗꯥꯡꯒꯤ ꯃꯇꯝꯅꯤ ꯇꯣꯝꯊꯤꯟꯒ ꯂꯤꯡꯊꯣꯏꯒ ꯐꯣꯟꯗ ꯋꯥꯔꯤ ꯁꯥꯔꯤ ꯇꯣꯝꯊꯤꯟꯅ ꯅꯪꯗꯤ ꯃꯈꯥꯁꯦ ꯀꯗꯥꯏꯗ ꯇꯝꯗꯣꯏꯅꯣ ꯑꯩꯈꯣꯏ ꯕꯕꯥꯅ ꯗꯦꯟꯇꯦꯜ ꯑꯣꯏꯅ ꯇꯝꯍꯜꯂꯅꯤ ꯍꯥꯏꯌꯦ ꯑꯣ ꯌꯥꯝ ꯐꯔꯦꯅꯦ ꯑꯗꯨꯗꯤ ꯅꯪꯒꯤꯅ ꯀꯃꯥꯏꯅ ꯇꯧꯕ ꯇꯝꯅꯤꯡꯕꯗꯤ ꯀꯌꯥꯅꯤ ꯑꯗꯨꯕꯨ ꯂꯥꯏꯔꯕ ꯃꯆꯥ ꯑꯣꯏꯅ ꯄꯣꯛꯂꯨꯕꯅꯤꯅ ꯀꯔꯤꯗꯤ ꯎꯄꯥꯏ ꯂꯩ ꯅꯪꯒꯤ ꯑꯗꯨꯃꯥꯏꯅ ꯁꯣꯟꯊꯅꯧꯗꯕꯤꯗꯣ ꯇꯧꯔꯛꯀꯅꯣ ꯍꯥꯏꯕꯅꯦ ꯑꯩꯅ ꯍꯥꯏꯔꯤꯁꯤꯕꯨ ꯂꯥꯜꯂꯕ꯭ꯔꯥꯅꯦ ꯑꯁ ꯁꯤꯒꯤ ꯋꯥꯔꯤꯁꯦ ꯇꯣꯛꯂꯁꯤꯗ ꯑꯗꯣ ꯏꯕꯥꯅꯤ ꯀꯣꯏꯕ ꯆꯠꯇꯕꯁꯨ ꯀꯨꯏꯔꯦ ꯍꯌꯦꯡꯗꯤ ꯈꯔ ꯂꯥꯞꯇꯛꯅ ꯀꯣꯏꯔꯨꯁꯤꯗꯅ ꯌꯥꯏꯌꯦ ꯑꯗꯨꯗꯤ ꯑꯩ ꯂꯣꯏꯁꯤꯜꯂꯝꯂꯒ ꯉꯥꯏꯔꯝꯂꯒꯦꯀꯣ ꯅꯪ ꯂꯥꯛꯎꯀꯣ ꯍꯣꯏ ꯄꯨꯡꯗꯤ 11 ꯑꯗꯨꯋꯥꯏꯗ ꯑꯗꯨꯝ ꯂꯥꯛꯑꯣ ꯃꯊꯪꯒꯤ ꯅꯨꯃꯤꯠꯅꯤ ꯃꯤꯡꯁꯦꯜ ꯃꯃꯥꯡꯗ ꯂꯤꯡꯊꯣꯏ ꯗ꯭ꯔꯦꯁꯀ ꯁꯤꯟꯗꯅ ꯄꯣꯁ ꯇꯧꯔꯤ ꯑꯟꯖꯂꯤꯅ ꯆꯦ ꯀꯥꯏ ꯆꯠꯇꯣꯏꯅꯣ ꯌꯥꯝ ꯀꯦꯊꯗꯅꯒ ꯇꯧꯔꯤꯗꯨꯕꯣ ꯅꯇꯩ ꯎꯅꯔꯨꯗꯣꯏꯅꯦ ꯃꯥꯒꯤ ꯑꯁꯤꯒꯤ ꯋꯥꯉꯥꯡꯁꯦ ꯇꯧꯅꯨ ꯄꯛꯄ ꯈꯔ ꯋꯥꯠꯂꯦ ꯍꯥꯏꯕꯅꯦꯕ ꯑꯗꯣ ꯑꯗꯨꯝ ꯇꯧꯔꯛꯏꯅꯦ ꯍꯤꯁ ꯑꯣ ꯄꯛꯀꯦꯔꯥ ꯄꯛꯑꯣꯏꯔꯥ ꯑꯁꯦꯡꯕꯗꯨꯅꯦ ꯑꯩꯅ ꯍꯥꯏꯔꯤꯁꯦ ꯈꯪꯉꯦꯗꯅ ꯑꯁ ꯆꯦ ꯅꯪ ꯌꯥꯝ ꯋꯥꯔꯛꯇꯧꯔꯦꯀꯣ ꯅꯌꯨꯝ ꯄꯥꯜꯂꯕꯒꯤ ꯇꯥꯏꯞꯇ ꯅꯇꯩ ꯀꯥꯏꯅ ꯌꯥꯝ ꯇꯥꯅꯤꯡꯗꯦ ꯍꯣ ꯄꯥꯟꯗ꯭ꯔꯁꯨ ꯂꯩꯔꯗꯕꯅꯤ ꯑꯗꯨꯅ ꯑꯗꯨꯝ ꯀꯧꯔꯁꯨ ꯌꯥꯔꯅꯤ ꯆꯕꯦꯡ ꯆꯕꯦꯡ ꯉꯥꯡꯕꯤ ꯐꯅꯕ ꯂꯩꯔꯝꯃꯨꯀꯣ ꯆꯠꯆꯔꯨꯈꯤꯒꯦ ꯅꯇꯩꯗꯣ ꯉꯥꯏꯔꯝꯂꯅꯤ ꯑꯁ ꯄꯨꯡꯁꯤꯗꯤ ꯃꯤꯅꯤꯠ 5 ꯍꯦꯜꯂꯦꯃꯤ ꯂꯤꯡꯊꯣꯏ ꯑꯃꯗꯤ ꯇꯣꯝꯊꯤꯟ ꯐꯖꯔꯕ ꯃꯍꯧꯁꯥꯒꯤ ꯐꯖꯕꯅ ꯄꯨꯝꯊꯟ ꯊꯜꯂꯕ ꯂꯃꯥꯡ ꯑꯃꯗ ꯄꯟꯊꯨꯡꯐꯝ ꯑꯣꯏꯔꯔꯤ ꯂꯤꯡꯊꯣꯏꯅ ꯃꯐꯝꯁꯦ ꯌꯥꯝꯅ ꯐꯖꯩ ꯃꯍꯧꯁꯥꯒꯤ ꯐꯖꯕꯅ ꯄꯨꯝꯊꯟ ꯊꯜꯂꯦ ꯑꯩꯗꯤ ꯌꯥꯝꯅ ꯉꯥꯎꯋꯦ ꯃꯐꯝꯁꯤꯒꯤ ꯃꯍꯧꯁꯥꯅ ꯊꯥꯕꯤꯔꯝꯂꯕ ꯐꯖꯔꯕ ꯀꯌꯥ ꯑꯁꯤꯒꯤ ꯃꯊꯛꯇ ꯀꯦꯗꯅ ꯐꯖꯕꯤ ꯅꯪꯒꯤ ꯃꯥꯏꯊꯣꯡ ꯊꯝꯕꯥꯜꯗꯨꯅ ꯑꯃꯨꯛꯀ ꯍꯦꯟꯅ ꯅꯤꯡꯊꯤꯖꯍꯜꯂꯦ ꯂꯤꯡꯊꯣꯏ ꯏꯀꯥꯏꯅ ꯊꯥꯒꯠꯄꯗꯣ
ꯌꯥꯝ ꯍꯦꯟꯃꯜꯂꯤꯀꯣ ꯑꯁꯦꯡꯕꯅꯤ ꯂꯤꯡꯊꯣꯏ ꯅꯪꯁꯦ ꯅꯣꯡꯃ ꯅꯣꯡꯃꯒꯤ ꯁꯨꯝ ꯐꯖꯕ ꯍꯦꯜꯂꯛꯂꯤ ꯑꯩꯒꯤ ꯋꯥꯈꯜꯅꯔꯥ ꯅꯪꯒꯤ ꯅꯒꯨꯟꯅꯔꯥ ꯑꯃꯗꯤ ꯑꯣꯏꯔꯤ ꯂꯤꯡꯊꯣꯏ ꯅꯣꯛꯐꯦꯠ ꯇꯧꯅ ꯅꯪꯒꯤ ꯋꯥꯈꯜꯅ ꯑꯣꯏꯔꯝꯅꯤꯗ ꯀꯩꯁꯨ ꯋꯥꯈꯜꯅꯕꯨ ꯑꯣꯏꯔꯕꯁꯨ ꯅꯒꯨꯟꯅꯕꯨ ꯑꯣꯏꯔꯕꯁꯨ ꯉꯥꯎꯍꯜꯂꯤꯕ ꯑꯁꯤꯃꯗꯤ ꯅꯪꯒꯤ ꯁꯦꯡꯂꯕ ꯅꯨꯡꯁꯤꯒꯤ ꯂꯤꯄꯨꯟꯗꯨꯅꯅꯤ ꯁꯤꯁꯨ ꯂꯥꯜꯂꯗ꯭ꯔꯥꯅꯦ ꯑꯩꯁꯨ ꯅꯪꯕꯨ ꯑꯍꯥꯟꯕ ꯎꯔꯨꯕ ꯃꯤꯀꯨꯞ ꯑꯗꯨꯗꯒꯤ ꯊꯃꯣꯏꯁꯤꯅ ꯅꯤꯡꯖꯈ꯭ꯔꯕꯅꯤ ꯅꯍꯥꯛꯅ ꯑꯩꯒꯤꯗꯤ ꯑꯍꯥꯟꯕꯅꯤ ꯑꯗꯨꯒ ꯑꯔꯣꯏꯕꯁꯨ ꯑꯣꯏꯔꯕꯅꯤ ꯑꯗꯨꯕꯨ ꯂꯤꯡꯊꯣꯏ ꯋꯥꯈꯜꯁꯤꯗ ꯆꯤꯡꯅꯕ ꯑꯃꯗꯤ ꯑꯗꯨꯃꯛ ꯄꯣꯛꯂꯤ ꯂꯤꯡꯊꯣꯏ ꯅꯨꯡꯉꯥꯏꯇꯅ ꯑꯩꯒꯤ ꯏꯐꯝꯗꯒꯤ ꯊꯥꯖꯗꯕ ꯀꯔꯤ ꯂꯩꯔꯤꯒꯦ ꯅꯪꯕꯨ ꯊꯥꯖꯗꯦ ꯍꯥꯏꯕꯒꯤ ꯋꯥ ꯅꯠꯇꯦꯗ ꯑꯗꯨꯗꯤ ꯀꯔꯤꯒꯤ ꯅꯪꯗꯤ ꯄꯤꯛꯂꯕꯁꯨ ꯆꯥꯎꯔꯕꯁꯨ ꯑꯣꯐꯤꯁꯔ ꯑꯃꯒꯤ ꯃꯆꯥ ꯑꯗꯨꯒ ꯑꯩꯅ ꯂꯨꯈ꯭ꯔꯥꯕꯤ ꯃꯆꯥ ꯑꯁ ꯑꯗꯨꯒꯤ ꯋꯥꯗꯣ ꯑꯩꯅ ꯀꯌꯥꯔꯛ ꯍꯟꯅ ꯍꯥꯏꯔꯛꯀꯅꯣꯅ ꯍꯥꯏꯈ꯭ꯔꯕ ꯅꯠꯇ꯭ꯔꯣ ꯑꯩꯒꯤ ꯏꯐꯝꯗꯅꯦ ꯈꯦꯠꯅꯕ ꯀꯔꯤꯁꯨ ꯂꯩꯇꯦ ꯑꯗꯨꯒ ꯏꯃꯥ ꯕꯕꯥꯅꯁꯨ ꯑꯩꯒꯤ ꯑꯄꯥꯝꯕꯒꯤ ꯃꯥꯌꯣꯛꯇꯅꯦ ꯀꯩꯁꯨ ꯂꯦꯞꯄ ꯑꯣꯏꯌꯦ ꯄꯥꯈꯠ ꯆꯥꯎꯕꯣ ꯑꯗꯨ ꯑꯣꯏꯔꯕꯁꯨ ꯄꯥꯈꯠꯇꯕꯗꯤ ꯉꯝꯗꯦ ꯊꯃꯣꯏꯁꯤꯅ ꯇꯣꯝꯊꯤꯟ ꯂꯥꯏꯔꯕ ꯂꯩꯔꯝꯕꯒꯤ ꯏꯅꯥꯛ ꯈꯨꯟꯕ ꯃꯁꯛ ꯈꯪꯕꯅꯤ ꯑꯊꯤꯕ ꯂꯩꯔꯝꯕꯅ ꯐꯖꯕꯅ ꯃꯉꯥꯜ ꯊꯣꯛꯄ ꯉꯝꯕꯅꯤ ꯑꯃꯅ ꯑꯃꯒꯤ ꯃꯄꯥꯜ ꯇꯥꯡꯗꯨꯅ ꯍꯤꯡꯅꯕ ꯉꯥꯛꯇꯅꯤ ꯀꯔꯤꯒꯤꯅꯣ ꯅꯪꯅ ꯑꯗꯨꯗ ꯈꯟꯖꯤꯜꯂꯒ ꯂꯩꯔꯤꯗꯨꯕꯣ ꯈꯟꯒꯅꯨ ꯌꯥꯗꯦ ꯅꯪꯕꯨ ꯅꯨꯡꯁꯤꯔꯨꯕ ꯍꯦꯟꯃꯟꯈꯤꯕꯅ ꯀꯥꯏꯅꯈꯤꯗ꯭ꯔꯥ ꯌꯥꯝꯅ ꯄꯥꯈꯠꯂꯦ ꯑꯁ ꯇꯣꯝꯊꯤꯟ ꯌꯥꯝ ꯈꯟꯖꯤꯜꯂꯨꯅꯨ ꯑꯩꯈꯣꯏ ꯌꯥꯝ ꯑꯉꯥꯡ ꯑꯣꯏꯔꯤ ꯁꯨꯝ ꯈꯟꯖꯤꯜꯂꯒꯅꯦ ꯊꯨꯅ ꯉꯥꯎꯔꯛꯅꯕꯅꯤ ꯑꯗꯨꯒꯤ ꯁꯔꯨꯛ ꯅꯨꯡꯉꯥꯏꯕ ꯋꯥꯔꯤ ꯁꯥꯁꯤ ꯇꯣꯝꯊꯤꯟ ꯅꯣꯛꯈꯤ ꯁꯥꯁꯤ ꯇꯣꯝꯊꯤꯟ ꯅꯪ ꯑꯩꯕꯨ ꯅꯨꯡꯁꯤꯕ꯭ꯔꯥ ꯑꯁ ꯏꯅꯧ ꯅꯧꯅ ꯑꯃꯨꯛꯀ ꯍꯥꯏꯕ ꯇꯥꯔꯤꯕ꯭ꯔꯣ ꯑꯗꯨꯕꯣ ꯍꯥꯟꯅꯗꯒꯤ ꯈꯪꯗꯕꯗꯧꯅ ꯁꯦꯕ ꯍꯥꯏꯔꯛꯑꯣꯕ ꯅꯨꯡꯁꯤꯌꯦꯕ ꯀꯌꯥ ꯅꯨꯡꯁꯤꯒꯦ ꯍꯥꯏꯔꯛꯑꯣ ꯂꯤꯡꯊꯣꯏ ꯅꯪꯕꯨ ꯅꯨꯡꯁꯤꯕꯒꯤ ꯄꯪꯈꯩꯗꯤ ꯏꯐꯝꯗ ꯂꯩꯇꯦ ꯄꯟꯈꯩꯗꯣ ꯂꯩꯔꯝꯂꯕꯗꯤ ꯅꯪꯕꯨ ꯅꯨꯡꯁꯤꯕ ꯂꯣꯏꯔꯝꯈꯤꯕꯁꯨ ꯌꯥꯏ ꯅꯨꯡꯁꯤꯈꯤꯅꯤ ꯄꯨꯟꯁꯤ ꯆꯨꯞꯄꯒꯤ ꯑꯣꯏꯅ ꯅꯨꯡꯁꯤꯈꯤꯅꯤ ꯂꯤꯡꯊꯣꯏ ꯅꯣꯛꯐꯦꯠ ꯇꯧꯅ ꯀꯦꯔꯞꯅ ꯍꯥꯏꯔꯛꯏ ꯑꯌꯥ ꯌꯥꯝ ꯅꯨꯡꯁꯤꯌꯦ ꯅꯨꯡꯁꯤꯗ꯭ꯔꯗꯤ ꯀꯩꯅꯣ ꯑꯗꯣ ꯑꯩ ꯀꯩꯅꯣꯝꯃ ꯍꯥꯏꯒꯦꯅꯦ ꯑꯃꯠꯇ ꯅꯠꯇꯦ ꯌꯥꯝꯅ ꯍꯥꯏꯌꯣ ꯅꯪꯅ ꯁꯨꯝ ꯇꯣꯝꯊꯤꯟ ꯀꯧꯕꯁꯦ ꯅꯨꯡꯉꯥꯏꯇꯦꯕ ꯑꯇꯣꯞꯄ ꯑꯃ ꯀꯧꯁꯦꯕ ꯅꯪꯗꯤ ꯇꯣꯝꯊꯤꯟ ꯅꯠꯇꯕ ꯑꯃꯁꯨ ꯀꯧꯕ꯭ꯔꯥ ꯑꯗꯨꯒ ꯅꯍꯥꯟꯈꯩꯗꯤ ꯑꯩꯉꯣꯟꯗ ꯍꯥꯏꯗꯦꯅ ꯅꯪꯗꯤ ꯇꯣꯝꯊꯤꯟ ꯁꯥꯎꯔꯞꯅ ꯂꯣꯏꯔꯦꯍꯦ ꯑꯗꯨ ꯍꯥꯏꯕ ꯅꯠꯇꯦ ꯏꯕꯦꯝꯃ ꯃꯌꯥꯝ ꯑꯃꯅꯁꯨꯅꯦ ꯃꯥꯒꯤ ꯀꯩꯅꯣꯗ ꯀꯧꯅꯕꯗꯣ ꯑꯗꯨ ꯍꯥꯏꯕꯅꯤ ꯂꯤꯡꯊꯣꯏ ꯅꯣꯛꯂꯒ ꯑꯗꯨꯒꯤꯕꯨ ꯄꯩꯊꯣꯛꯇꯅꯒꯁꯨ ꯇꯧꯔꯤꯌꯦ ꯀꯧꯊꯣꯛꯂꯒ ꯂꯣꯏꯔꯦꯗꯅ ꯍꯣ ꯃꯣꯏ ꯄꯥꯕꯨꯡ ꯌꯥꯔꯕꯣ ꯆꯠꯊꯣꯛꯑꯣ ꯑꯗꯨꯗꯤꯅꯦ ꯅꯣꯏ ꯍꯨꯏꯅꯥꯎꯗꯣ ꯀꯧꯔꯨꯆꯣ ꯋꯥꯍꯩꯗꯣ ꯍꯥꯏꯔꯝꯂꯒ ꯃꯃꯥꯏꯗ ꯐꯠ ꯂꯩꯊꯣꯛꯈꯤ ꯂꯤꯡꯊꯣꯏꯅ ꯇꯣꯝꯊꯤꯟꯒꯤ ꯃꯔꯦꯡꯕꯥꯟꯗ ꯃꯈꯨꯠꯇꯣ ꯊꯝꯗꯨꯅ ꯃꯗꯨꯒꯤ ꯃꯊꯛꯇ ꯈꯗꯥꯡ ꯑꯃꯨꯛ ꯊꯝꯗꯨꯅ ꯍꯥꯏꯔꯛꯏ ꯍꯣ ꯇꯞꯊꯈꯨꯑꯣ ꯁꯥꯎꯒꯟ ꯊꯤꯕ ꯌꯥꯝꯕꯨꯡ ꯀꯩꯕ ꯍꯧꯖꯤꯛꯀꯤꯗꯣ ꯑꯃꯨꯛꯀ ꯍꯥꯏꯔꯛꯎꯅꯦ ꯂꯤꯡꯊꯣꯏ ꯏꯀꯥꯏꯅ ꯆꯠꯂꯣꯍꯦ ꯏꯀꯥꯏꯆꯣ ꯉꯝꯃꯔꯣꯏ ꯑꯣ ꯅꯪ ꯏꯀꯥꯏ ꯍꯧꯔꯣ ꯑꯩꯗꯤ ꯏꯀꯥꯏꯗꯕ ꯑꯃ ꯊꯤꯔꯨꯔꯒꯦ ꯑꯩ ꯆꯠꯂꯦ ꯍꯩꯃꯥ ꯌꯥꯝꯕꯨꯡ ꯍꯥꯏꯕ ꯎꯁ ꯄꯥꯏꯊꯣꯛꯈ꯭ꯔꯦ ꯃꯄꯥꯟ ꯊꯣꯛꯈ꯭ꯔꯦ ꯀꯩꯗꯧꯔꯒꯦ ꯌꯥꯝꯕꯨꯡ ꯀꯩꯗꯧꯔꯒꯦ ꯍꯥꯏꯕ ꯍꯣ ꯊꯃꯣꯏ ꯄꯥꯏꯊꯣꯛꯈ꯭ꯔꯦ ꯍꯥꯏꯕ ꯅꯪꯒꯤ ꯌꯥꯝꯕꯨꯡ ꯃꯤꯡꯒꯧꯗꯨꯗ ꯑꯩꯅ ꯐꯥꯖꯤꯟꯗꯨꯅ ꯊꯝꯖꯔꯦ ꯑꯇꯣꯞꯄ ꯂꯩꯀꯣꯜꯗ ꯄꯥꯏꯈꯤꯗꯅꯕ ꯍꯥꯏꯗꯨꯅ ꯇꯣꯝꯊꯤꯟ ꯂꯤꯡꯊꯣꯏꯒꯤ ꯃꯃꯥꯏꯗ ꯁꯤꯛꯇꯨꯅ ꯅꯨꯡꯁꯤꯕꯅ ꯃꯤꯑꯣꯏꯕꯅ ꯈꯟꯕꯅ ꯑꯃ ꯅꯣꯡꯗꯝꯕ ꯁꯦꯝꯕ ꯃꯄꯨ ꯃꯥꯅ ꯇꯝꯕꯅ ꯑꯃ ꯅꯨꯡꯁꯤ ꯆꯥꯟꯅꯅ ꯂꯩꯔꯤꯕ ꯂꯩꯔꯥꯡ ꯈꯣꯏꯃꯨ ꯑꯅꯤꯒꯤ ꯄꯨꯟꯁꯤꯗ ꯀꯔꯤ ꯊꯣꯛꯂꯒꯗꯧꯔꯤꯕ ꯀꯅꯥꯅꯁꯨ ꯈꯪꯕ ꯉꯝꯗꯦ ꯇꯨꯡꯒꯤ ꯄꯨꯟꯁꯤꯒꯤ ꯃꯔꯝꯗ ꯂꯤꯡꯊꯣꯏ ꯆꯠꯀꯗꯕ ꯅꯨꯃꯤꯠꯅꯤ ꯁꯈꯤꯅ ꯕꯦꯝꯃ ꯅꯪꯕꯨ ꯂꯣꯏꯗ꯭ꯔꯤꯕ꯭ꯔꯣ ꯄꯨꯡꯁꯦ ꯌꯧꯔꯦꯅꯦ ꯊꯦꯡꯂꯦꯅꯦ ꯅꯪꯕꯣ
Lori ima. Anjalina. Ticket confirm oirabro ima. Noi pabung na nang kaka driver do aduda loina sinakre haye airport to leramlani haibani. Lingthoi ko airport yoksilakle. Driver na. Itaima somda lakpiro ticket so sida loina leirabani. Sakina. Hoi ibungo bema lao. Haima nasidi kadai da mule horage. Anjalina. Ima asida mamanabe ama lai ana ngai hobane jangla aniye. Oh adudi changjaraklani akoi manung da changasira. Somdana lingthoi machinda murum sondana. Kaino madugi nupaduna hosik phawbu laktisibo adu phajana pungsinga hairiduboba. Maya ihi higat kei thawa isa sadana gari do thaujala e Tomthin na ima koi Anjali koidi changkhre manungda. Oh noi pabungdi harau bana loramlani nang ama thinbada mi ani amaga chatlabanina. Is sibu kaidauge mosulam khara koini adugine. Ado lingthoi ngasidagidi nangi nungsiraba saktamse ujaningba matamda ujaba phangdaroi ko. Lingthoi peri Yambung nang adumaina hainu nang adumaina hairaga aina kamaina khong thangdokduna chattoino. Khangde lingthoi inaktagi suklap thooningde nangbu karamna harau chatlo haina bidai pigani. Yambung nang adumaina tawgadabu oiradi ai chatlaroige. Lingthoi madu yade nang ngasi chatkadoriba khongchatse nang aigi tungidamakne. Aduneba kashu kuigadabasu natteba sahi ani hum khaksibu. Farese nahei mapung phaduna aigi nakta amuk halakpa ngamba oyuko. Matamdu fau nangi maikei tabu yengduna aisu oidana nang mungairamke. Yambung mikup ama fauba aibu kaubiganuko. Sak unadre khanduna wakal hongdoki khanbiganuko. Lingthoi nangi nakhut makna sangkraba machuse kanana sumuthattanaba sojaw lonsilaga thamladabani. Yambung adudi ai amuk chatlukige ai ayobuga simloroga call torake ko. Toro asumna lingthoi chatkre. Tomthin gi mayumdani Tomthin ahanba college kaba numitni mem chawbina. Ibungo nangbu college atpa hawdurobro. Ima Fare migi mara yetnaganuko kanagi mafamdasu yeknaba thamge khanganuko ibungo. Hoima nasasu gyan tayeba. Tade haiba nattene imana hairibase hena tanabanine. Lingthoi college ta Albert na Bye Lingthoi se masaksu yamna fajai yamna ingtapna su ui. As aidi mabu yang koiningeda. Rosan na nangi nupi mangan bi thabakse leptribo engondadi lepkhre haidaine. As bai nang suba madi mangan ge haibana tege toroge lawge haibani kaino. Madu mai yaujariko nangna thokko dum tawjoko. Hera bai nangna Puspa hoigasu fajana loina baduda haibani. Puspa da kara hawdo loba Puspa ga maga diluna sutina ba male. Mado ai talleba pamlaga nasana dum haijawba. Tanjaduda Puspa lai. Puspana kari warino yam lugu malida ekoi su kita yaujagedana. Rosanna yam lugu wari nateda. O ekoi di yam lugu malureba. Ado lingthoi chidi wangamu yamna li'e kaigino. Masagine sumaina dum tawra abane madi high school peretegi hongna. Aikoi ga loina tinabase ipam pamdabra na khallurene. Lingthoi na amu as aide ahanbada ithanta oraboi khallurine noi mayam yorambasida haraurine adugumba wakhalga lejate ko. Tanjaduda Tomthingi call torai Lingthoi makoi mayangi maraktagi kitang lapthoklaga phone do paikhatli. Lingthoi na nangbu college kamta chatrabro. Tomthin na college tagi torol ine
ꯅꯪꯒꯤ ꯁꯛꯇꯝ ꯎꯕ ꯐꯪꯗ꯭ꯔꯕꯁꯨ ꯅꯪꯒꯤ ꯈꯣꯟꯖꯦꯜꯗꯨꯗ ꯑꯣꯏꯔꯕꯁꯨ ꯄꯦꯟꯅ ꯇꯥꯖꯒꯦꯅ. ꯏꯁ, ꯍꯥꯏꯖꯤꯟꯒꯅꯨꯀꯣ. ꯀꯣꯂꯦꯖꯇ ꯅꯨꯄꯤ ꯐꯖꯕ ꯃꯌꯥꯝ ꯑꯃ ꯌꯥꯎꯔꯦꯅ ꯀꯩꯁꯨ ꯅꯠꯇ꯭ꯔꯦꯅ ꯈꯜꯂꯤꯗꯣ ꯑꯩꯁꯨ ꯈꯪꯉꯤꯀꯣ. ꯍꯦ, ꯑꯗꯨꯃꯥꯏꯅ ꯅꯕꯨꯛ ꯐꯠꯇꯕꯗꯣ ꯈꯟꯒꯅꯨꯀꯣ. ꯅꯕꯨꯛ ꯄꯠꯆꯅꯤ. ꯑꯗꯣ ꯌꯥꯝꯕꯨꯡ, ꯅꯪ ꯑꯩꯕꯨ ꯎꯅꯤꯡꯗ꯭ꯔꯣ? ꯑꯁ, ꯎꯅꯤꯡꯕꯒꯤ ꯋꯥꯁꯤꯗꯤꯕ ꯍꯥꯏꯕꯤꯔꯅꯨ. ꯅꯅꯥꯛꯇ ꯑꯗꯨꯝ ꯆꯦꯟꯅꯤꯡꯂꯛꯄꯖꯥꯠꯅꯤ. ꯑꯗꯨꯕꯨ ꯂꯥꯏꯔꯕ ꯏꯃꯨꯡꯗ ꯄꯣꯛꯄꯅꯤꯅ ꯎꯄꯥꯏ ꯂꯩꯖꯗꯦ ꯍꯥꯏꯗꯨꯅꯤ. ꯑꯗꯨ ꯑꯣꯏꯔꯗꯤꯅꯦ, ꯎꯅꯤꯡꯂꯛꯄ ꯃꯤꯀꯨꯞꯇꯨꯗꯅꯦ ꯐꯣꯇꯣ ꯃꯌꯥꯝ ꯂꯩꯔꯤꯗꯣ ꯄꯨꯊꯣꯛꯂꯒꯅꯦ ꯃꯊꯪ ꯌꯦꯡꯊꯣꯛꯑꯣ. ꯑꯗꯨꯕꯨꯗꯤ ꯌꯦꯡꯂꯤꯅꯤ. ꯑꯗꯨꯗ ꯏꯄꯦꯟ ꯐꯥꯠꯇꯕ, ꯌꯦꯡꯕꯒꯤ ꯄꯦꯟꯕ ꯅꯥꯏꯗꯕ ꯁꯛꯂꯣꯟ ꯄꯨꯔꯤꯕ ꯅꯪꯁꯦ ꯏꯅꯥꯛꯇ ꯈꯤꯜꯂꯒ ꯑꯗꯨꯃꯛ ꯌꯦꯡꯅꯤꯡꯂꯛꯄ. ꯄꯦꯟꯗꯕ ꯇꯧꯔꯅꯨ. ꯐꯣꯇꯣ ꯍꯥꯏꯕꯁꯤꯗꯤ ꯊꯋꯥꯏꯒꯤ ꯃꯃꯤꯅꯦ ꯍꯥꯏꯅꯔꯤꯕꯅꯤꯀꯣ. ꯈꯪꯗꯦ, ꯑꯩꯁꯦ ꯅꯪꯒꯤ ꯁꯛꯇꯝ, ꯅꯪꯒꯤ ꯃꯤꯅꯧ ꯑꯗꯨꯒ ꯃꯔꯨꯞ ꯑꯣꯏꯗꯨꯅ ꯂꯩꯔꯤ ꯃꯤꯀꯨꯞ ꯈꯨꯗꯤꯡ ꯑꯩꯒꯤ ꯄꯨꯟꯁꯤꯁꯦ. ꯑꯩꯁꯨ ꯅꯪꯕꯨ ꯃꯤꯀꯨꯞ ꯈꯨꯗꯤꯡ ꯂꯩꯍꯟꯅꯤꯡꯉꯤ ꯏꯅꯥꯛꯇ. ꯃꯇꯝꯗꯣ ꯉꯥꯏꯕꯗ ꯋꯥꯖꯔꯕꯤ ꯅꯨꯖꯥꯅꯤ. ꯅꯪꯗꯤ ꯑꯩꯒꯤ ꯋꯥꯔꯕ ꯊꯃꯣꯏꯒꯤ ꯄꯣꯊꯥꯐꯝꯅꯤ. ꯅꯪꯗꯤ ꯑꯩꯕꯨ ꯎꯅꯤꯡꯗ꯭ꯔꯣ? ꯎꯅꯤꯡꯂꯝꯃꯣꯏꯗ. ꯍꯣꯏ ꯏꯕꯨꯡꯉꯣ, ꯑꯗꯨꯃꯥꯏꯅꯒꯗꯤ ꯍꯥꯏꯅꯨ. ꯅꯪꯅ ꯎꯅꯤꯡꯂꯤꯗꯨꯗꯤꯅꯦ ꯀꯩꯁꯨ ꯅꯠꯇꯦ. ꯑꯗꯨꯗꯒꯤ ꯁꯔꯨꯛ ꯆꯥꯝꯃ ꯍꯦꯟꯅ ꯎꯅꯤꯡꯂꯤꯅꯦ, ꯈꯪꯂꯨꯕꯣ? ꯑꯦ, ꯑꯗꯨꯗꯤ ꯌꯥꯝꯅ ꯍꯦꯟꯈꯤꯕꯒꯤ ꯃꯑꯣꯡꯅꯤꯅꯦ. ꯍꯣ, ꯃꯑꯣꯡ ꯅꯠꯇꯤꯌꯦ, ꯍꯦꯜꯂꯤꯕ, ꯈꯪꯉꯕꯣ? ꯑꯗꯣ ꯀ꯭ꯂꯥꯁ ꯃꯇꯝ ꯑꯣꯏꯔꯦ, ꯊꯝꯂꯒꯦꯀꯣ. ꯍꯣꯔꯦꯟ ꯍꯜꯂꯛꯑꯒ ꯇꯧꯔꯛꯑꯒꯦꯕ. ꯊꯝꯃꯣ. ꯁꯣꯝꯗꯅ ꯔꯣꯁꯟꯅ, ꯀꯅꯥꯅꯣ ꯂꯤꯡꯊꯣꯏꯅ ꯋꯥꯔꯤ ꯑꯁꯨꯛ ꯀꯨꯏꯅ ꯁꯥꯟꯅꯔꯤꯕꯁꯤꯕꯣ? ꯄꯨꯁꯄꯥꯅ, ꯃꯣꯏ ꯍꯦꯔꯣ ꯑꯣꯏꯔꯝꯅꯤ. ꯑꯦ, ꯂꯤꯡꯊꯣꯏꯁꯤꯕꯨ ꯅꯨꯄꯥꯒ ꯀꯣꯏꯕ꯭ꯔꯣ? ꯌꯥꯝ ꯊꯥꯖꯗꯤꯌꯦ. ꯏꯁ, ꯍꯧꯖꯤꯛ ꯍꯣꯔꯦꯟꯗꯒꯤ ꯅꯠꯇꯤꯌꯦ, ꯀꯨꯏꯔꯕꯅꯦ ꯃꯔꯤ ꯂꯩꯅꯔꯛꯄ. ꯌꯥꯝꯅꯁꯨ ꯅꯨꯡꯁꯤꯅꯈ꯭ꯔꯕꯅꯦ ꯃꯣꯏ ꯑꯅꯤꯁꯦ. ꯃꯣꯏ ꯑꯅꯤꯒꯤ ꯅꯨꯡꯁꯤꯅꯕꯁꯤꯗꯤꯅꯦ ꯇꯝꯖꯅꯤꯡꯉꯥꯏꯅꯤ. ꯑꯜꯕꯥꯔꯠꯇꯤ ꯂꯤꯡꯊꯣꯏꯒꯤ ꯋꯥꯗꯣ ꯇꯥꯔꯒ ꯁꯛꯐꯝ ꯈꯤꯇꯪ ꯍꯟꯖꯤꯜꯂꯤ, ꯅꯨꯡꯁꯨꯛ ꯅꯨꯡꯖꯥꯅꯩ. ꯄꯨꯁꯄꯥꯅ, ꯃꯣꯏꯒꯤ ꯅꯨꯡꯁꯤꯕꯁꯤꯗꯤꯅꯦ ꯂꯣꯏꯔꯦꯍꯦ. ꯑꯃꯅꯁꯨ ꯍꯦꯟꯗꯦ, ꯑꯃꯅꯁꯨ ꯋꯥꯠꯇꯦ ꯍꯥꯏꯗꯨꯅꯤ. ꯔꯣꯁꯟꯅ, ꯑꯣ, ꯇ꯭ꯔꯨ ꯂꯞ ꯀꯥꯏꯗꯨꯅꯤꯅꯦ ꯃꯣꯏꯒꯤꯁꯤꯗꯤ. ꯃꯈꯣꯏ ꯑꯍꯨꯝꯃꯛ ꯅꯣꯛꯏ. ꯑꯜꯕꯥꯔꯠꯇꯤ ꯅꯣꯛꯅꯤꯡꯗ ꯅꯣꯛꯄ ꯃꯤꯅꯣꯛꯅꯤ. ꯂꯤꯡꯊꯣꯏꯅ, ꯀꯩꯅꯣ ꯃꯌꯥꯝꯁꯦ ꯌꯥꯝ ꯍꯔꯥꯎꯅ ꯂꯩꯔꯝꯃꯤꯗ. ꯄꯨꯁꯄꯥꯅ, ꯍꯣ, ꯅꯨꯡꯉꯥꯏꯕ ꯋꯥꯔꯤ ꯑꯣꯏꯕꯒꯤꯅꯦ ꯍꯔꯥꯎꯔꯤꯁꯦ. ꯑꯣ, ꯑꯗꯨꯗꯤ ꯆꯪꯂꯁꯤꯔꯥ? ꯄꯨꯁꯄꯥꯅ, ꯔꯣꯁꯟ, ꯑꯜꯕꯥꯔꯠ, ꯑꯩꯈꯣই ꯆꯪꯂꯝꯂꯒꯦ. ꯂꯤꯡꯊꯣꯏꯒ ꯄꯨꯁꯄꯥꯒ ꯆꯪꯈꯤ. ꯔꯣꯁꯟꯅ, ꯚꯥꯏ, ꯅꯪ ꯂꯤꯡꯊꯣꯏꯒꯤ ꯋꯥꯈꯜꯁꯦ ꯊꯥꯗꯣꯛꯄꯅ ꯐꯅꯤ, ꯀꯥꯟꯅꯔꯣꯏꯀꯣ. ꯑꯜꯕꯥꯔꯠꯅ, ꯉꯥꯏꯈꯣ ꯚꯥꯏ, ꯃꯑꯣꯡ ꯌꯦꯡꯈꯤꯁꯦ. ꯍꯨꯏ ꯍꯧꯗꯣꯡ ꯐꯥꯎꯕꯗ ꯂꯩꯃꯤꯟꯅꯔꯗꯤ ꯅꯨꯡꯁꯤꯅꯩ ꯍꯥꯏꯅꯔꯤꯕꯗꯨꯅꯤ. ꯑꯁ, ꯍꯟꯗꯦꯅꯦ ꯃꯁꯤꯒꯤ ꯃꯑꯣꯡꯁꯦ. ꯃꯇꯝ ꯃꯥꯅ ꯑꯁꯨꯝ ꯂꯦꯞꯇꯅ ꯆꯠꯈꯤꯕꯅ ꯇꯣꯝꯊꯤꯟꯁꯨ 4th ꯁꯦꯃꯤꯁꯇꯔ ꯂꯣꯏꯈ꯭ꯔꯦ. ꯇꯣꯝꯊꯤꯟ ꯑꯃꯗꯤ ꯂꯤꯡꯊꯣꯏꯒꯤ ꯃꯔꯤꯁꯨ ꯑꯃꯅ ꯑꯃꯗꯒꯤ ꯇꯥꯗꯅ ꯅꯨꯡꯁꯤꯅꯅ ꯂꯣꯏꯅꯔꯤ. ꯆꯠꯊꯣꯛꯄ ꯐꯥꯎꯕ ꯑꯃꯅ ꯑꯃꯒꯤ ꯌꯥꯊꯪ ꯂꯧꯅꯗꯨꯅ ꯑꯗꯨꯛꯀꯤ ꯃꯇꯤꯛ ꯅꯨꯡꯁꯤꯅꯅ ꯃꯔꯤ ꯂꯩꯅꯔꯤ. ꯁꯣꯝꯗꯅ ꯑꯜꯕꯥꯔꯠꯀ ꯔꯣꯁꯟꯒ ꯋꯥꯔꯤ ꯁꯥꯟꯅꯔꯤ. ꯑꯜꯕꯥꯔꯠꯅ, ꯚꯥꯏ, ꯂꯤꯡꯊꯣꯏ ꯍꯣꯏꯒ ꯄꯨꯜꯂꯒ ꯆꯥꯛ ꯆꯔꯥ ꯑꯃ ꯆꯥꯁꯤꯔꯣ? ꯔꯣꯁꯟꯅ, ꯑꯗꯨꯅ ꯑꯃꯨꯛ ꯀꯔꯤ ꯕꯤꯠꯅꯣ? ꯑꯁ, ꯕꯤꯠꯀꯤ ꯅꯠꯇꯦꯍꯦ, ꯁꯨꯝ ꯆꯥꯃꯤꯟꯅꯁꯦꯅ ꯇꯧꯕꯅꯦ. ꯌꯥꯕꯨ ꯌꯥꯔꯛꯀꯗ꯭ꯔꯥꯅꯦ? ꯑꯗꯨꯗꯤ ꯍꯪꯂꯒ ꯈꯪꯗꯧ ꯅꯠꯇ꯭ꯔꯣ? ꯑꯗꯨꯗꯤ ꯇ꯭ꯔꯥꯏ ꯇꯧꯔꯒ ꯌꯦꯡꯂꯁꯦ. ꯚꯥꯏ, ꯂꯤꯡꯊꯣꯏꯗꯤ ꯌꯥꯎꯔꯛꯇꯦ, ꯄꯨꯁꯄꯥꯇꯪ ꯂꯥꯛꯑꯦ ꯇꯨ. ꯀꯩꯗꯧꯕ ꯌꯥꯎꯔꯖꯥꯠꯅꯣ? ꯃꯥꯅ ꯃꯊꯟꯇꯒ ꯂꯥꯛꯂꯤꯁꯤꯅ. ꯑꯗꯨꯗꯤ ꯚꯥꯏ, ꯅꯕꯥꯅꯤ ꯋꯥꯔꯤ ꯁꯥꯔꯛꯎꯀꯣ. ꯑꯩ ꯀ꯭ꯂꯥꯁ ꯆꯪꯂꯝꯂꯒꯦ. ꯑꯗꯨꯒꯅꯦ, ꯑꯩꯅ ꯍꯥꯏꯕꯗꯣ ꯍꯧꯗꯣꯛꯄ ꯀꯥꯎꯅꯤ. ꯍꯣꯏꯍꯦ, ꯀꯥꯎꯔꯣꯍꯦ, ꯀꯔꯤꯅꯣ? ꯄꯨꯁꯄꯥ ꯌꯧꯁꯤꯜꯂꯛꯇꯨꯅ. ꯄꯨꯁꯄꯥꯅ, ꯑꯜꯕꯥꯔꯠ ꯅꯠꯇ꯭ꯔꯣ ꯅꯪꯒ ꯍꯧꯖꯤꯛꯇ ꯂꯩꯃꯤꯟꯅꯔꯝꯃꯤꯗꯣ? ꯃꯥꯅꯦ. ꯀꯥꯏ ꯆꯠꯈ꯭ꯔꯒꯦ ꯃꯥꯗꯤ? ꯀ꯭ꯂꯥꯁ ꯆꯪꯈ꯭ꯔꯦ. ꯃꯥꯗꯤ ꯏꯕꯥꯅꯤꯒꯤ ꯆꯥꯟꯁ ꯄꯤꯕꯤꯔꯝꯂꯤꯅꯦ, ꯋꯥꯔꯤ ꯁꯥꯟꯅꯈꯣꯅ. ꯏꯁ, ꯇꯟꯖꯥ ꯌꯥꯝꯅ ꯈꯪꯕ ꯃꯤꯅꯦꯕ. ꯈꯔ ꯑꯗꯨꯝ ꯈꯪꯕ ꯃꯤꯅꯦ. ꯃꯥꯁꯨ ꯃꯌꯥꯝꯒꯤ ꯁꯦꯕꯥ ꯇꯧꯕ ꯃꯤꯅꯤꯅ. ꯀꯩꯅꯣ ꯃꯌꯥꯝꯒꯤ ꯁꯦꯕꯥ ꯇꯧꯕ ꯍꯥꯏꯕꯣ? ꯀꯩꯁꯨ ꯅꯠꯇꯦꯗ. ꯑꯗꯣ ꯏꯕꯥꯅꯤꯁꯨ ꯐꯥꯒꯤꯗꯒꯤ ꯑꯗꯨꯝ ꯅꯨꯡꯁꯤꯅꯈ꯭ꯔꯦꯀꯣ. ꯀꯩꯅꯣ, ꯅꯨꯡꯁꯤꯅꯗꯦ ꯍꯥꯏꯒꯦ ꯍꯥꯏꯔꯣ? ꯍꯥꯏꯔꯣꯍꯦ, ꯅꯪꯁꯨꯕ.
Puspa noktuna. Aduneba. Ado Puspa, nangse inakta sum thamningkalebu. Ha, kuiraroi kaino chahi fadre. Loibagane yum handabida noidoina adom chatladobane. Roshan su noktuna. Aduna paradrane. Afaba ngaktani aina haidoise. Ado Puspa, akosu lorakadabu su kuidre nahandagi loina reglise chak chara amata su chaminadri. Yaragadi handak lakleba Sunday sida chak amadi chasidana. Ai budi yayi aduda lingthoido yarakadabu mandene. Hera, nanga duklu na tinaridu kaino fazana hayo yarakjani. Ai hairaga yenge. Hairaga yenge nate yahalo. Ado noigi renta tawsira akoida tawsiro. Noido oina dum silo lingthoisu ai soidana yanaba hainarage aduga laage. Ngasi lingtoi laktrise mabu kari thaba atinba lehauge. Mabuk naayena ngasi di chatlaroi kene lehubane. O masu lakladiba wase lekai tanagadabane. Ado ai yanaba dum toroklage haba. Asumna college suti thaba matam oraduna laifamda hanakre. Sunday numitni Roshan Puspa da call torai. Matang asida mayam pumna mapu amuka na kurumjari. Makha tabu saruk hayang punna taminarasi.